ꯃꯤꯑꯣꯏꯕꯒꯤ ꯐꯪꯐꯝ ꯊꯣꯛꯄ ꯍꯛ ꯑꯁꯤ ꯐꯪꯍꯟꯕꯤꯌꯨ ꯍꯥꯏꯗꯅ ꯈꯣꯜꯂꯥꯎ ꯍꯥꯏꯔꯒ ꯂꯥꯛꯆꯕ ꯑꯁꯦ ꯇꯥꯕꯤꯗꯕꯒꯤ ꯃꯥꯌꯣꯛꯇ ꯂꯥꯛꯂꯤꯕ ꯃꯥꯔꯆꯀꯤ ꯇꯥꯡ 16 ꯑꯃꯗꯤ 17 ꯑꯁꯤꯗ ꯑꯩꯈꯣꯏ ꯅꯦꯁꯅꯦꯜ ꯍꯥꯏꯋꯦ 102 ꯑꯁꯤ ꯕꯟ ꯂꯥꯎꯊꯣꯛꯆꯔꯦ꯫ ꯑꯗꯨ ꯇꯁꯦꯡꯅ ꯏꯁꯤꯡ ꯍꯥꯏꯕꯁꯦ ꯃꯤꯑꯣꯏꯕꯒꯤ ꯆꯪꯗꯕ ꯌꯥꯗ꯭ꯔꯕ ꯔꯥꯏꯠ ꯃꯈꯜ ꯑꯃꯅꯤ꯫ ꯑꯗꯨꯃꯛꯄꯨ ꯂꯥꯏꯕꯛ ꯊꯤꯅꯤꯡꯉꯥꯏ ꯍꯥꯏꯒꯗ꯭ꯔꯥ, ꯋꯥꯏꯊꯧ ꯂꯩꯀꯥꯏ ꯃꯉꯥ ꯇꯔꯨꯛ ꯑꯁꯤꯗꯗꯤ ꯉꯁꯤ ꯐꯥꯎꯕ ꯏꯁꯤꯡ, ꯊꯛꯅꯕ ꯏꯁꯤꯡ ꯑꯁꯤ ꯌꯨꯝꯊꯣꯡ ꯈꯨꯗꯤꯡ ꯑꯃꯗꯤ ꯃꯤꯑꯣꯏꯕ ꯈꯨꯗꯤꯡꯃꯛꯇ ꯊꯛꯅꯕ ꯏꯁꯤꯡ ꯑꯁꯤ ꯐꯪꯗꯅ ꯂꯥꯛꯂꯤ꯫ ꯑꯗꯨꯅ ꯍꯤꯔꯝ ꯑꯁꯤꯒꯤ ꯃꯇꯥꯡꯗ ꯍꯧꯈꯤꯕ ꯗꯤꯁꯦꯝꯕꯔꯒꯤ ꯇꯥꯡ 24ꯗ ꯃꯔꯤ ꯂꯩꯅꯕ ꯑꯣꯊꯣꯔꯤꯇꯤꯁꯤꯡꯗ ꯍꯥꯏꯔꯤꯕ ꯋꯥꯏꯊꯧ ꯁꯪꯒꯣꯝꯁꯪ, ꯋꯥꯏꯊꯧ ꯕꯖꯥꯔ, ꯈꯣꯅꯥ ꯀꯆꯤꯟ, ꯇꯣꯔꯣꯡꯂꯥꯎꯕꯤ, ꯂꯤꯄꯣꯛꯄꯤ ꯑꯃꯗꯤ ꯂꯩꯃꯥꯡ ꯀꯣꯟꯖꯤꯟ ꯍꯥꯏꯔꯤꯕ ꯂꯩꯀꯥꯏ ꯑꯁꯤꯗ ꯑꯊꯨꯕ ꯃꯇꯝꯗ ꯏꯁꯤꯡ ꯐꯪꯍꯟꯕꯤꯌꯨ ꯍꯥꯏꯗꯅ ꯃꯔꯤ ꯂꯩꯅꯕ ꯑꯣꯊꯣꯔꯤꯇꯤꯁꯤꯡꯗ ꯃꯦꯃꯣꯔꯦꯟꯗꯝ ꯄꯤꯁꯤꯟꯈ꯭ꯔꯦ꯫ ꯑꯗꯨꯕꯨ ꯂꯥꯏꯕꯛ ꯐꯕ ꯍꯥꯏꯒꯗ꯭ꯔꯥ, ꯍꯥꯏꯔꯤꯕ ꯋꯥꯀꯠ ꯆꯦꯔꯣꯜ ꯑꯗꯨ ꯇꯥꯕꯤꯕꯗꯒꯤ ꯗꯤꯄꯥꯔꯠꯃꯦꯟꯅ ꯌꯥꯝ ꯊꯨꯅ ꯑꯩꯈꯣꯏꯅ ꯄꯥꯏꯞ, ꯍꯥꯏꯕꯗꯤ ꯂꯩꯀꯥꯏ ꯄꯟꯖꯔꯤꯕ ꯂꯩꯀꯥꯏꯁꯤꯡ ꯑꯗꯨꯗ ꯏꯁꯤꯡ ꯄꯤꯊꯛꯅꯕꯒꯤꯗꯃꯛꯇ, ꯍꯥꯏꯕꯗꯤ PHD ꯗꯤꯄꯥꯔꯠꯃꯦꯟꯅ ꯌꯥꯝ ꯀꯟꯅ ꯍꯣꯠꯅꯕꯤꯔꯒ ꯑꯩꯈꯣꯏ ꯄꯥꯏꯞ ꯇꯤꯡꯕꯁꯦ ꯍꯧꯔꯛꯈꯤ ꯍꯥꯏꯕ ꯇꯥꯏ꯫ ꯍꯧꯔꯛꯑꯕ ꯃꯇꯨꯡꯗ ꯌꯥꯝ ꯂꯥꯏꯕꯛ ꯊꯤꯔꯤꯗꯤ ꯂꯝꯕꯤ ꯃꯇꯦꯛ ꯈꯔ ꯐꯤꯠ 200ꯒꯨꯝꯕ ꯂꯝꯕꯤ ꯄꯥꯏꯞꯁꯤ ꯐꯨꯝꯕ ꯍꯧꯔꯝꯃꯕ ꯃꯇꯨꯡꯗ ꯈꯪꯍꯧꯗꯅ ꯂꯥꯏꯕꯛ ꯊꯤꯕ ꯍꯥꯏꯕ ꯇꯥꯏ, NIDCLꯅ ꯍꯥꯏꯔꯤꯕ ꯄꯥꯏꯞ ꯐꯨꯝꯕꯒꯤ ꯊꯧꯔꯥꯡ ꯑꯁꯦ ꯆꯠꯊꯕ ꯌꯥꯔꯣꯏ ꯍꯥꯏꯗꯅ ꯄꯥꯏꯞ ꯊꯤꯡꯕ ꯑꯗꯨ ꯈꯨꯗꯛꯇ ꯂꯦꯞꯈꯤ꯫ ꯃꯔꯝ ꯑꯗꯨꯅ ꯂꯝꯕꯤ ꯈꯔ, ꯍꯥꯏꯕꯗꯤ ꯃꯇꯦꯛ ꯈꯔ ꯁꯨꯕ ꯄꯥꯏꯞ ꯐꯨꯝꯕ ꯍꯧꯔꯝꯃꯕ ꯃꯇꯨꯡꯗ, NIDCLꯅ ꯊꯤꯡꯕꯗꯒꯤ ꯍꯧꯖꯤꯛ ꯄꯥꯏꯞ ꯐꯨꯝꯕꯒꯤ ꯊꯕꯛ ꯊꯧꯔꯝ ꯈꯨꯗꯤꯡꯃꯛ ꯂꯦꯞꯇꯨꯅ ꯂꯩꯈ꯭ꯔꯦ꯫ ꯃꯔꯝ ꯑꯗꯨꯅ ꯍꯦꯛ ꯊꯤꯡꯕ ꯃꯤꯀꯨꯞ ꯑꯗꯨꯒꯤ ꯅꯣꯡꯉꯥꯟꯕ ꯊꯪꯅꯕ ꯅꯨꯃꯤꯠꯇꯒꯤ ꯑꯄꯨꯟꯕ ꯃꯩꯔꯥ ꯄꯥꯏꯕꯤ ꯑꯃꯗꯤ ꯋꯥꯌꯥ ꯀ꯭ꯂꯕꯅ ꯑꯆꯧꯕ ꯗꯥꯏꯇ ꯂꯧꯔꯒ ꯍꯥꯏꯔꯤꯕ ꯊꯤꯡꯉꯤꯕ ꯗꯤꯄꯥꯔꯠꯃꯦꯟ, PHD department, ꯁꯣꯔꯤ, NIDCL department ꯑꯃꯗꯤ PHD ꯗꯤꯄꯥꯔꯠꯃꯦꯟꯗ ꯆꯠꯆꯔꯒ ꯀꯔꯤ ꯃꯔꯝꯒꯤ ꯊꯤꯡꯂꯤꯕꯅꯣ, ꯑꯊꯤꯡꯕ ꯑꯁꯤ ꯂꯧꯊꯣꯛꯄꯤꯌꯨ ꯍꯥꯏꯗꯅ ꯑꯩꯈꯣꯏꯅ ꯆꯠꯆꯔꯨꯏ꯫ ꯃꯗꯨꯗꯁꯨ ꯑꯃꯅ ꯑꯃꯗ ꯕꯣꯜ ꯀꯥꯎꯅꯕ, ꯑꯃꯅ ꯑꯃ ꯍꯥꯏꯔꯛꯀꯅꯤ, ꯑꯃꯅ ꯑꯃ ꯍꯥꯏꯔꯛꯀꯅꯤ꯫ ꯗꯤꯄꯥꯔꯠꯃꯦꯟ ꯑꯅꯤꯁꯦ ꯌꯥꯝꯅ, ꯍꯥꯏꯕꯗꯤ, ꯏꯔꯦꯁꯄꯣꯟꯁꯤꯕꯜ ꯑꯣꯏꯕ ꯃꯑꯣꯡꯗ ꯄꯥꯎꯈꯨꯝ ꯄꯤꯔꯛꯄ꯫ ꯃꯗꯨ ꯈꯪꯉꯛꯄꯗꯒꯤ ꯈꯨꯗꯛꯇ ꯑꯩꯈꯣꯏꯅ ꯀꯟꯁꯔꯟ ꯑꯣꯊꯣꯔꯤꯇꯤ, ꯍꯥꯏꯕꯗꯤ ꯃꯊꯛ ꯊꯣꯡꯕ ꯑꯣꯊꯣꯔꯤꯇꯤ, ꯍꯥꯏꯗꯤ ꯑꯣꯅꯔꯦꯕꯜ CM, ꯑꯩꯈꯣꯏꯒꯤ ꯃꯤꯡ ꯑꯣꯏꯅ ꯍꯪꯒꯠꯆꯔꯕꯗ ꯁ꯭ꯔꯤ ꯌꯨꯝꯅꯥꯝ ꯈꯦꯝꯆꯥꯟ ꯑꯃꯗꯤ DC ꯑꯃꯗꯤ ꯑꯆꯧꯕ ꯍꯥꯌꯔ ꯑꯣꯊꯣꯔꯤꯇꯤꯁꯤꯡꯗ ꯍꯥꯏꯔꯤꯕ ꯑꯊꯤꯡꯕ ꯑꯁꯤ ꯂꯧꯊꯣꯛꯄꯤꯌꯨ ꯍꯥꯏꯗꯅ ꯑꯩꯈꯣꯏꯅ ꯋꯥꯀꯠ ꯆꯦꯔꯣꯜꯁꯨ ꯊꯥꯖꯤꯟꯈꯤꯕ ꯂꯩꯖꯔꯦ꯫ ꯑꯗꯨꯃꯛꯄꯨ ꯉꯁꯤ ꯐꯥꯎꯕ ꯊꯥ ꯑꯃ ꯑꯅꯤ ꯍꯦꯟꯖꯜꯂꯛꯂꯕꯁꯤꯐꯥꯎ ꯍꯥꯏꯔꯤꯕ ꯑꯊꯤꯡꯕ ꯑꯁꯦ ꯂꯧꯊꯣꯛꯄꯤꯗꯅ ꯉꯁꯤꯐꯥꯎ ꯃꯇꯦꯛ ꯈꯔ ꯐꯨꯝꯕ ꯍꯧꯕꯤꯔꯛꯂꯒ ꯉꯁꯤ ꯐꯥꯎꯕ ꯄꯥꯏꯞ ꯐꯨꯝꯕ, ꯏꯁꯤꯡ ꯐꯪꯅꯕꯒꯤꯗꯃꯛꯇ ꯄꯥꯏꯞ ꯐꯨꯝꯕ ꯑꯁꯦ ꯉꯁꯤ ꯐꯥꯎꯕ ꯊꯕꯛ ꯆꯠꯊꯔꯛꯄ ꯂꯩꯇꯦ꯫ ꯃꯔꯝ ꯑꯗꯨꯅ ꯈꯣꯏꯁꯥꯎꯅꯔꯕ ꯂꯩꯀꯥꯏ ꯃꯉꯥ, ꯂꯩꯀꯥꯏ ꯇꯔꯨꯛ, ꯃꯔꯤ, ꯂꯩꯀꯥꯏ ꯇꯔꯨꯛ ꯍꯥꯏꯕꯗꯤ ꯇꯔꯨꯛ ꯍꯥꯏꯅ ꯍꯥꯏꯖꯒꯦ, ꯂꯩꯀꯥꯏ ꯇꯔꯨꯛꯀꯤ ꯄ꯭ꯔꯖꯥ ꯍꯧꯖꯤꯛ ꯐꯝꯖꯔꯤꯕ ꯃꯌꯥꯝꯁꯤ ꯍꯧꯅꯔꯨꯕ ꯇꯧꯗꯅ ꯉꯁꯤ ꯑꯁꯤ ꯃꯌꯥꯝ ꯄꯨꯜꯂꯕ ꯃꯇꯨꯡꯗ ꯑꯩꯈꯣꯏ ꯋꯥꯔꯦꯞ ꯑꯃꯠꯇ ꯑꯣꯏꯅ ꯂꯧꯖꯔꯦ꯫ ꯑꯩꯈꯣꯏꯅ ꯍꯟꯖꯤꯟ ꯍꯟꯖꯤꯟ ꯍꯥꯏꯔꯕꯧꯇ ꯄꯥꯏꯞ ꯑꯁꯤ ꯃꯈꯥ ꯇꯥꯅ ꯐꯨꯝꯕꯤꯗꯨꯅ ꯃꯇꯝ ꯀꯨꯏꯅꯗꯒꯤ ꯄꯥꯏꯞ ꯑꯁꯤ ꯐꯨꯝꯗꯨꯅ ꯊꯛꯅꯕ ꯏꯁꯤꯡ ꯐꯪꯍꯟꯕꯤꯌꯨ ꯍꯥꯏꯕꯒ ꯃꯤꯑꯣꯏꯕꯒꯤ ꯐꯪꯐꯝ ꯊꯣꯛꯄ ꯍꯛ ꯑꯁꯤ ꯐꯪꯍꯟꯕꯤꯌꯨ ꯍꯥꯏꯗꯅ ꯈꯣꯜꯂꯥꯎ ꯍꯥꯏꯔꯒ ꯂꯥꯛꯆꯕ ꯑꯁꯦ ꯇꯥꯕꯤꯗꯕꯒꯤ ꯃꯥꯌꯣꯛꯇ ꯂꯥꯛꯂꯤꯕ ꯃꯥꯔꯆꯀꯤ ꯇꯥꯡ 16 ꯑꯃꯗꯤ 17 ꯑꯁꯤꯗ ꯑꯩꯈꯣꯏ ꯅꯦꯁꯅꯦꯜ ꯍꯥꯏꯋꯦ 102 ꯑꯁꯤ ꯕꯟ ꯂꯥꯎꯊꯣꯛꯆꯔꯦ꯫ ꯑꯗꯨꯒ ꯍꯥꯏꯔꯤꯕ ꯕꯟ ꯑꯁꯤꯗ ꯁꯥꯇ꯭ꯔ ꯅꯍꯥꯔꯣꯟ, ꯍꯥꯏꯕꯗꯤ ꯑꯦꯛꯖꯥꯝꯒ ꯃꯔꯤ ꯂꯩꯅꯕ, ꯁ꯭ꯀꯨꯜꯒ ꯃꯔꯤ ꯂꯩꯅꯕ, ꯑꯅꯥ ꯂꯥꯌꯦꯡ, ꯏꯁꯤꯡ, ꯅꯣꯡꯃꯒꯤ ꯆꯪꯗ ꯌꯥꯗꯕ ꯏꯁꯦꯟꯁꯤꯌꯦꯜ ꯑꯥꯏꯇꯦꯝ, ꯀꯣꯃꯣꯗꯤꯇꯤꯁ ꯍꯥꯏꯔꯤꯕꯁꯤꯡ ꯑꯁꯤꯗꯗꯤ ꯍꯥꯏꯔꯤꯕ ꯁ꯭ꯄꯣꯔꯠ ꯀꯩꯅꯣꯁꯤꯗ, ꯕꯟ ꯑꯁꯤꯗ ꯀꯣꯟꯁꯤꯟꯖꯔꯣꯏ ꯍꯥꯏ꯫